ꯇꯧꯔꯒ ꯈꯤꯇꯪ ꯍꯥꯏꯗꯣꯛ, ꯅꯨꯡ ꯂꯨꯝꯁꯤꯜꯂꯗꯤ ꯌꯥꯔꯣꯏ꯫ ꯑꯩꯈꯣꯏ ꯉꯁꯤ ꯑꯣꯅꯔꯦꯕꯜ ꯋꯥꯔꯛꯁ ꯃꯤꯅꯤꯁꯇꯔ ꯕꯤꯁ꯭ꯋꯖꯤꯠꯀꯤ ꯑꯩꯈꯣꯏꯒꯤ ꯀ꯭ꯋꯥꯔꯇꯔꯗ ꯉꯁꯤ ꯑꯩꯈꯣꯏ ꯀꯣꯀꯣꯃꯤ ꯋꯨꯃꯦꯟ ꯋꯤꯡꯒꯤ ꯑꯩꯈꯣꯏ ꯊꯧꯃꯤ ꯃꯌꯥꯝꯅ ꯉꯁꯤ ꯂꯥꯛꯆꯔꯤꯕꯁꯤ, ꯇꯁꯦꯡꯅ ꯃꯈꯣꯏ ꯂꯥꯛꯆꯕꯒꯤ ꯃꯔꯝꯁꯤ ꯑꯩꯈꯣꯏ ꯍꯧꯈꯤꯕ 2023ꯒꯤ ꯃꯦꯒꯤ ꯇꯥꯡ 3ꯗꯒꯤꯅ ꯑꯩꯈꯣꯏꯒꯤ ꯆꯤꯟ ꯀꯨꯀꯤ ꯅꯥꯔꯀꯣ ꯇꯦꯔꯣꯔꯤꯁꯁꯤꯡꯅ ꯑꯩꯈꯣꯏ ꯃꯩꯇꯩ ꯍꯥꯏꯔꯤꯕ ꯑꯩꯈꯣꯏ ꯀꯝꯃꯨꯅꯤꯇꯤꯁꯤꯗ ꯆꯠꯊꯔꯛꯄ ꯑꯗꯨꯒꯨꯝꯕ ꯑꯩꯈꯣꯏ ꯃꯤꯍꯥꯠ ꯃꯤꯄꯨꯟ, ꯑꯩꯈꯣꯏ ꯏꯍꯥꯟ ꯍꯥꯟꯕ ꯑꯣꯏꯅ ꯃꯈꯣꯏꯅ ꯆꯨꯔꯆꯥꯟꯄꯨꯔꯗ ꯃꯈꯣꯏꯅ ꯑꯩꯈꯣꯏ ꯃꯩꯇꯩꯒꯤ ꯌꯨꯝ ꯃꯌꯥꯝ ꯑꯁꯤꯕꯨ ꯃꯩ ꯊꯥꯗꯣꯛꯑꯀꯥꯟꯗ ꯃꯩꯇꯩꯁꯤꯡꯕꯨ ꯇꯥꯟꯊꯣꯛꯂꯛꯄ, ꯑꯗꯨꯗꯒꯤ ꯍꯦꯟꯗꯣꯛꯇꯅ ꯑꯩꯈꯣꯏꯒꯤ ꯑꯗꯨꯒꯨꯝꯕ ꯃꯩꯇꯩꯁꯤꯡꯅ ꯂꯩꯔꯝꯕ ꯃꯐꯝꯁꯦ ꯃꯈꯣꯏꯅ JCB ꯊꯥꯖꯤꯟꯗꯅ ꯇꯛꯊꯣꯛꯑꯀꯥꯟꯗ ꯂꯝꯍꯥꯡ ꯑꯣꯏꯍꯟꯕ, ꯑꯗꯨꯒꯤ ꯃꯊꯛꯇ ꯃꯈꯣꯏꯅ ꯇꯣꯉꯥꯟ ꯇꯣꯉꯥꯟꯕ ꯑꯩꯈꯣꯏꯒꯤ ꯃꯣꯔꯦꯗꯒꯤ ꯃꯩꯇꯩ ꯃꯌꯥꯝ ꯇꯥꯜꯂꯛꯄ, ꯌꯨꯝ ꯃꯩ ꯊꯥꯕ, ꯑꯗꯒꯤꯗꯤ ꯑꯩꯈꯣꯏ ꯃꯈꯥ ꯇꯥꯔꯕ ꯀꯥꯡꯄꯣꯛꯄꯤꯗ, ꯆꯞ ꯃꯥꯟꯅꯅ ꯀꯥꯡꯄꯣꯛꯄꯤꯗꯁꯨ ꯑꯩꯈꯣꯏ ꯃꯩꯇꯩꯒꯤ ꯑꯩꯈꯣꯏꯒꯤ ꯑꯗꯨꯒꯨꯝꯕ ꯌꯨꯝꯁꯤꯡꯁꯦ ꯈꯜꯂ ꯈꯜꯂꯒ ꯃꯈꯣꯏꯅ ꯃꯩ ꯊꯥꯗꯣꯛꯑꯀꯥꯟꯗ ꯃꯩꯇꯩ ꯃꯌꯥꯝ ꯇꯥꯜꯂꯛꯄꯁꯤ, ꯃꯁꯤꯗꯒꯤ ꯍꯦꯟꯗꯣꯛꯇꯅ ꯏꯅꯧ ꯅꯧꯅ ꯊꯥ ꯑꯁꯤꯒꯤ ꯇꯥꯡ 6ꯇ ꯑꯩꯈꯣꯏ ꯖꯤꯔꯤꯗ ꯏꯪꯅ ꯆꯤꯛꯅ ꯂꯩꯖꯔꯤꯕ ꯖꯤꯔꯤꯒꯤ ꯃꯩꯇꯩꯁꯤꯡꯁꯤꯕꯨ ꯃꯈꯣꯏꯅ ꯃꯩꯇꯩ ꯑꯩꯈꯣꯏ ꯁꯤꯟꯃꯤ, ꯏꯆꯝ ꯆꯝꯕ ꯁꯤꯟꯃꯤ ꯁꯔꯠ ꯀꯨꯃꯥꯔ ꯀꯧꯕ ꯁꯤꯟꯃꯤ ꯑꯃꯕꯨ ꯃꯈꯣꯏꯅ ꯇꯝꯊꯤꯅ ꯍꯥꯠꯂꯒ ꯍꯨꯟꯗꯣꯛꯑꯝꯕ, ꯑꯗꯨꯒ ꯃꯩꯇꯩꯁꯤꯡꯗꯨꯕꯨ ꯃꯈꯣꯏꯅ ꯇꯥꯟꯊꯣꯛꯑꯀꯥꯟꯗ ꯃꯈꯣꯏꯒꯤ ꯌꯨꯝꯁꯤꯡꯗꯣ ꯃꯈꯣꯏꯅ ꯃꯅꯤꯡ ꯇꯝꯅ ꯃꯩ ꯊꯥꯕ, ꯃꯗꯨꯗ ꯂꯩꯔꯤꯕ ꯃꯐꯝꯗꯨꯒꯤ ꯁꯦꯀ꯭ꯌꯨꯔꯤꯇꯤꯁꯤꯡ, ꯑꯗꯨꯒ ꯑꯩꯈꯣꯏꯒꯤ ꯏꯟꯗꯤꯌꯥꯟ ꯑꯥꯔꯃꯤ ꯑꯣꯏꯔꯁꯨ ꯀꯅꯥꯒꯨꯝꯕ ꯑꯝꯇꯅ ꯈꯥꯝꯕ, ꯑꯗꯨꯒ ꯃꯗꯨ ꯇꯧꯕ ꯌꯥꯗꯦ ꯍꯥꯏꯕ ꯂꯣ ꯂꯩ ꯍꯥꯏꯕꯁꯤꯒꯤ ꯑꯩꯈꯣꯏ ꯀꯔꯤꯒꯨꯝꯕ ꯑꯝꯇ ꯊꯕꯛ ꯂꯧꯈꯠꯄꯤꯔꯛꯇꯕꯗꯨꯅ ꯉꯁꯤꯗꯤ ꯌꯥꯝꯅ ꯋꯥꯅ ꯉꯁꯤ ꯑꯗꯨꯒꯨꯝꯕ ꯖꯤꯔꯤꯒꯤ ꯄ꯭ꯔꯖꯥꯁꯤꯡꯁꯤꯅ ꯔꯤꯂꯤꯐ ꯀꯦꯝꯞꯁꯤꯡꯗ ꯆꯍꯤ 106 ꯁꯨꯔꯕ ꯑꯍꯟ ꯐꯥꯎꯕ ꯌꯥꯎꯅ, ꯑꯉꯥꯡ ꯃꯆꯥꯗꯒꯤꯅ ꯑꯍꯟ ꯐꯥꯎꯕ ꯌꯥꯎꯅ ꯉꯁꯤ ꯔꯤꯂꯤꯐ ꯀꯦꯝꯞꯇ ꯋꯥꯅ ꯈꯥꯡꯉꯤ꯫ ꯁꯨꯃꯥꯏꯅ ꯇꯧꯗꯅ ꯀꯨꯀꯤꯁꯤꯡꯁꯤꯅ ꯁꯨꯝ ꯁꯦꯔꯤꯁ ꯅꯥꯏꯅ ꯁꯨꯝ ꯆꯠꯊꯔꯛꯄꯁꯤꯅ ꯑꯩꯈꯣꯏ ꯉꯁꯤꯗꯤ ꯀꯩꯗꯧꯔꯦ? ꯑꯩꯈꯣꯏ ꯃꯩꯇꯩꯁꯤꯡꯁꯦ ꯄꯨꯔꯥ ꯑꯩꯈꯣꯏꯁꯤ ꯑꯩꯈꯣꯏꯒꯤ ꯇꯝꯄꯥꯛꯁꯤꯗ, ꯚꯦꯂꯤꯁꯤꯗ ꯄꯨꯔꯥ ꯍꯣꯏꯊꯔꯛꯑꯀꯥꯟꯗ ꯄꯨꯂꯞꯅ ꯑꯩꯈꯣꯏꯁꯦ ꯃꯐꯝꯁꯤꯗ ꯊꯝꯃꯀꯥꯟꯗ ꯃꯈꯣꯏꯅ ꯃꯅꯤꯡ ꯇꯝꯅ ꯃꯈꯣꯏ ꯁꯦꯄꯔꯦꯠ ꯑꯦꯗꯃꯤꯅꯤꯁꯇ꯭ꯔꯦꯁꯟ ꯇꯥꯟꯒꯅꯤ ꯍꯥꯏꯕꯒꯤ ꯃꯣꯏꯒꯤ ꯃꯪꯗꯣ ꯃꯗꯨ ꯁꯨꯡꯑꯣꯏ ꯑꯣꯏꯊꯣꯛꯑꯔꯣꯏꯗꯕꯅꯤ꯫ ꯑꯗꯨꯅ ꯉꯁꯤ ꯂꯩꯔꯤꯕ ꯂꯩꯉꯥꯛꯁꯤꯗ ꯑꯩꯈꯣꯏ ꯗꯤꯃꯣꯀ꯭ꯔꯦꯁꯤ ꯆꯠꯄ ꯏꯟꯗꯤꯌꯥꯒꯤ ꯃꯈꯥꯗ ꯂꯩꯕ ꯁ꯭ꯇꯦꯠ ꯑꯃ, ꯃꯅꯤꯄꯨꯔꯒꯨꯝꯕ ꯁ꯭ꯇꯦꯠ ꯑꯃꯒꯤ ꯂꯩꯔꯤꯕ ꯏꯁꯥꯒꯤ ꯍꯛ ꯂꯩꯖꯔꯤꯕ, ꯏꯁꯥꯅ ꯚꯣꯠ ꯊꯥꯗꯔꯒ ꯑꯗꯨꯒꯨꯝꯕ ꯀꯥꯈꯤꯕ ꯉꯁꯤꯒꯤ ꯂꯩꯉꯥꯛꯁꯤꯡꯁꯤꯅ ꯑꯩꯈꯣꯏꯒꯤ ꯂꯟ ꯊꯨꯝ, ꯑꯩꯈꯣꯏ ꯄꯨꯟꯁꯤ ꯉꯥꯛꯄ ꯉꯝꯗ꯭ꯔꯕꯅꯤꯅ ꯉꯁꯤ ꯀꯔꯤ ꯐꯤꯔꯦꯞ ꯂꯧꯕꯤꯔꯤ ꯑꯣꯅꯔꯦꯕꯜ ꯃꯤꯅꯤꯁꯇꯔ, ꯉꯁꯤꯒꯤ ꯑꯗꯨꯒꯨꯝꯕ ꯆꯤꯐ ꯃꯤꯅꯤꯁꯇꯔ, ꯑꯗꯨꯒ ꯀꯥꯎꯟꯁꯤꯜ ꯑꯣꯐ ꯃꯤꯅꯤꯁꯇꯔꯁꯤꯡꯁꯤꯒꯤ ꯑꯄꯨꯟꯕ ꯃꯈꯣꯏꯅ ꯀꯔꯤ ꯐꯤꯔꯦꯞ ꯂꯧꯔꯀꯥꯟꯗ ꯑꯩꯈꯣꯏ ꯃꯩꯇꯩ ꯀꯟꯅꯅꯕ, ꯀꯨꯀꯤꯅ ꯃꯈꯥ ꯇꯥꯅ ꯑꯩꯈꯣꯏ ꯑꯗꯨꯒꯨꯝꯂꯕ ꯑꯩꯈꯣꯏ ꯃꯤꯍꯥꯠ ꯃꯤꯄꯨꯟ, ꯃꯈꯣꯏꯅ ꯃꯅꯤꯡ ꯇꯝꯅ ꯃꯩ ꯊꯥꯕ, ꯇꯧꯅꯤꯡꯕꯇ ꯇꯧꯕꯁꯤꯒꯤ ꯃꯥꯌꯣꯛꯇ ꯃꯈꯣꯏꯁꯦ ꯀꯔꯤꯒꯨꯝꯕ ꯑꯝꯇ ꯍꯥꯏꯕ ꯉꯝꯃꯔꯣꯏꯗ꯭ꯔꯥ ꯍꯥꯏꯕꯒꯤ ꯋꯥꯍꯪꯁꯤꯃ ꯃꯈꯣꯏꯗ ꯍꯪꯉꯒ, ꯃꯈꯣꯏꯅ ꯀꯔꯤꯒꯨꯝꯕ ꯑꯩꯈꯣꯏꯁꯦ ꯎꯄꯥꯏ ꯂꯩꯇꯦ, ꯑꯩꯈꯣꯏꯗꯤ ꯀꯔꯤꯝ ꯇꯧꯕ ꯉꯝꯗꯦ, ꯏꯟꯗꯤꯌꯥ ꯒꯣꯔꯃꯦꯟꯅ ꯑꯩꯈꯣꯏꯗ ꯀꯔꯤꯒꯨꯝꯕ ꯑꯝꯇ ꯑꯩꯈꯣꯏꯗ ꯁꯤ ꯇꯧꯕ ꯌꯥꯔꯣꯏ ꯍꯥꯏꯕꯒꯤ ꯏꯟꯁꯇ꯭ꯔꯛꯁꯟ ꯂꯩ, ꯑꯗꯨꯅ ꯑꯩꯈꯣꯏꯗꯤ ꯉꯝꯗ꯭ꯔꯦ ꯍꯥꯏꯕ ꯑꯣꯏꯔꯒꯅ ꯅꯥꯈꯩ ꯁꯦꯡꯅ ꯄ꯭ꯔꯖꯥꯁꯤꯡꯗ ꯑꯩꯈꯣꯏꯅ ꯊꯥꯒꯠꯈ꯭ꯔꯤꯕ ꯃꯤꯍꯨꯠꯁꯤꯡꯁꯤꯅ ꯑꯩꯈꯣꯏꯕꯨ ꯉꯥꯛꯄꯤ ꯁꯦꯟꯕꯤꯗ꯭ꯔꯒꯗꯤ ꯑꯩꯈꯣꯏꯅ ꯊꯣꯛꯄ ꯑꯩꯈꯣꯏ ꯉꯝꯅꯅꯕ ꯊꯦꯡꯅꯔꯒꯦ꯫ ꯅꯈꯣꯏ ꯊꯕꯛ ꯇꯧꯗ꯭ꯔꯕ ꯅꯈꯣꯏ ꯉꯁꯤ ꯂꯩꯉꯥꯛ ꯂꯩꯔꯨꯕꯩ ꯃꯊꯧ ꯇꯥꯗ꯭ꯔꯦ, ꯅꯣꯏ ꯅꯐꯝ ꯊꯥꯗꯣꯛꯄꯅ ꯍꯦꯟꯅ ꯐꯔꯦ ꯍꯥꯏꯕꯁꯤ ꯋꯥꯍꯪꯁꯤ ꯃꯈꯣꯏꯗ ꯍꯪꯒꯦꯅ ꯑꯩꯈꯣꯏ ꯂꯥꯛꯆꯕꯅꯤ꯫ ꯑꯗꯣ ꯏꯃꯥ, ꯉꯁꯤ ꯉꯔꯥꯡꯁꯦ ꯑꯩꯈꯣꯏꯒꯤ ꯏꯝꯐꯥꯜ ꯑꯦꯔꯤꯌꯥꯗ ꯍꯥꯏꯇꯥꯔꯦ, ꯑꯩꯈꯣꯏ ꯚꯦꯂꯤ ꯑꯦꯔꯤꯌꯥꯁꯤꯗ ꯍꯣꯏ꯫ ꯑꯩꯈꯣꯏꯒꯤ CRP ꯊꯝꯖꯤꯜꯂꯛꯄ, ꯃꯌꯥꯝ ꯃꯐꯝ ꯃꯐꯝ ꯈꯨꯗꯤꯡ ꯊꯝꯖꯤꯜꯂꯛꯄꯁꯦ, ꯁꯤ ꯃꯇꯥꯡꯗ ꯈꯤꯇꯪꯒ ꯍꯥꯏꯕꯤꯌꯨ꯫ ꯇꯁꯦꯡꯅꯃꯛ ꯍꯪꯕꯤꯔꯤꯕꯁꯤ ꯇꯁꯦꯡꯅ ꯑꯩꯈꯣꯏꯗꯁꯨ ꯌꯥꯝꯅ ꯃꯁꯤꯗ ꯑꯩꯈꯣꯏꯗꯁꯨ ꯗꯥꯎꯠ ꯌꯥꯝꯅ ꯂꯩꯕ, ꯑꯩꯈꯣꯏꯗꯁꯨ ꯌꯥꯝꯅ ꯆꯤꯡꯅꯕ ꯑꯃ ꯄꯣꯛꯏ꯫ ꯃꯔꯝꯗꯤ ꯃꯃꯥꯡꯗꯁꯨ ꯑꯩꯈꯣꯏꯒꯤ ꯑꯗꯨꯒꯨꯝꯂꯕ ꯌꯥꯝꯈ꯭ꯔꯕ ꯁꯦꯀ꯭ꯌꯨꯔꯤꯇꯤ ꯃꯌꯥꯝ ꯑꯃꯈꯛ ꯊꯥꯖꯤꯜꯂꯛꯑꯀꯥꯟꯁꯤꯗ ꯑꯩꯈꯣꯏꯒꯤ ꯂꯩꯔꯤꯕ ꯆꯤꯡꯈꯣꯡꯁꯤꯗ ꯄꯦꯔꯤꯐꯦꯔꯤ ꯑꯦꯔꯤꯌꯥꯗ ꯂꯩꯔꯤꯕꯁꯤꯡꯁꯤꯗ ꯃꯈꯣꯏꯅ ꯑꯩꯈꯣꯏ ꯑꯃꯁꯨꯡ ꯃꯩꯇꯩ ꯑꯃꯁꯨꯡ ꯀꯨꯀꯤ ꯈꯠꯅꯔꯤꯕꯁꯤꯒꯤ ꯃꯔꯛꯇ ꯃꯈꯣꯏꯅ ꯈꯥꯝꯗꯅ ꯂꯝ ꯍꯦꯟꯕ ꯃꯩꯇꯩ ꯑꯣꯏꯒꯦꯔꯥ ꯑꯗꯨꯒ ꯀꯨꯀꯤ ꯑꯣꯏꯒꯦꯔꯥ ꯂꯝ ꯍꯦꯟꯕꯁꯤꯡꯗꯨꯕꯨ ꯂꯥꯛꯆꯅꯕꯒꯤꯗꯃꯛꯇ ꯂꯥꯛꯄꯤꯕ꯭ꯔꯥ ꯍꯥꯏꯅ ꯑꯩꯈꯣꯏꯅ ꯈꯜꯂꯝꯕꯅꯤ꯫ ꯑꯗꯨꯕꯨ ꯃꯈꯣꯏ ꯀꯨꯀꯤꯁꯤꯡꯕꯨ ꯉꯥꯛꯅꯕꯒꯤꯗꯃꯛꯇ ꯃꯩꯇꯩꯅ ꯑꯦꯇꯦꯛ ꯇꯧꯔꯛꯄꯗ ꯃꯣꯏꯅ ꯁꯝꯕꯜ ꯑꯣꯏꯅ ꯉꯥꯛꯅꯕꯒꯤꯗꯃꯛꯇ ꯑꯣꯏꯔꯝꯃꯦ ꯍꯥꯏꯗꯅ ꯑꯩꯈꯣꯏꯅ ꯂꯧꯔꯦ꯫ ꯑꯗꯨꯒ ꯍꯧꯖꯤꯛ ꯍꯧꯖꯤꯛꯃꯛ ꯑꯩꯈꯣꯏꯒꯤ ꯀꯝꯄꯦꯅꯤ ꯑꯩꯈꯣꯏꯒꯤ 50 ꯑꯃꯁꯨ, ꯑꯩꯈꯣꯏꯒꯤ ꯑꯗꯨꯒꯨꯝꯂꯕ ꯀꯝꯄꯦꯅꯤ 50 ꯑꯃ ꯊꯥꯖꯤꯜꯂꯛꯄꯁꯤꯗꯤ ꯑꯩꯈꯣꯏ ꯋꯥꯈꯜꯁꯤꯗꯩꯁꯤꯗ ꯍꯧꯖꯤꯛ ꯄꯥꯔꯂꯥꯃꯦꯟ ꯂꯣꯏꯔꯀꯥꯟꯁꯤꯗꯩꯁꯤꯗ ꯑꯩꯈꯣꯏꯒꯤ ꯁꯦꯟꯇ꯭ꯔꯦꯜ ꯒꯣꯔꯃꯦꯟꯅ ꯉꯁꯤ ꯋꯥꯔꯤ ꯁꯥꯟꯅꯕ ꯃꯇꯝꯗ ꯑꯩꯈꯣꯏꯒꯤ ꯅꯍꯥꯟ ꯍꯣꯝ ꯃꯤꯅꯤꯁꯇꯔ, ꯑꯗꯨꯒ ꯑꯩꯈꯣꯏꯒꯤ ꯁꯦꯀ꯭ꯌꯨꯔꯤꯇꯤ ꯑꯦꯗꯚꯥꯏꯖꯔ, ꯑꯗꯨꯒ ꯆꯤꯐ ꯁꯦꯀ꯭ꯔꯦꯇꯔꯤ, ꯑꯗꯨꯒ ꯑꯩꯈꯣꯏꯒꯤ DG ꯌꯥꯎꯅ ꯋꯥꯔꯤ ꯁꯥꯕ ꯃꯇꯝꯗ ꯍꯣꯝ ꯄꯥꯏꯔꯤꯕ ꯃꯅꯤꯄꯨꯔꯒꯤ ꯑꯗꯨꯒꯨꯝꯂꯕ ꯃꯅꯤꯄꯨꯔ ꯒꯣꯔꯃꯦꯟꯒꯤ ꯍꯣꯝ ꯄꯥꯏꯔꯤꯕ ꯆꯤꯐ ꯃꯤꯅꯤꯁꯇꯔ ꯌꯥꯎꯍꯟꯗꯕ ꯍꯥꯏꯁꯦ ꯁꯝꯊꯤꯡ ꯃꯈꯣꯏꯅ ꯑꯩꯈꯣꯏꯒꯤ ꯑꯦꯒꯦꯟꯁꯇ ꯀꯔꯤꯒꯨꯝꯕ ꯀꯨꯀꯤꯁꯤꯡꯒꯤ ꯑꯄꯥꯝꯕ ꯈꯔꯗꯤ ꯄꯤꯒꯗꯧꯔꯦ ꯍꯥꯏꯕꯒꯤ ꯑꯩꯈꯣꯏꯗ ꯆꯤꯡꯅꯕꯁꯨ ꯂꯩ꯫ ꯃꯗꯨꯗ ꯑꯩꯈꯣꯏꯅ ꯌꯥꯅꯤꯡꯗꯕꯅꯤꯅ ꯑꯩꯈꯣꯏꯅ ꯂꯥꯎꯔꯛꯄ ꯈꯣꯡꯉꯛꯄ ꯃꯇꯝꯗ ꯑꯩꯈꯣꯏꯁꯦ ꯃꯈꯣꯏꯅ ꯆꯤꯟ ꯃꯦꯟꯅꯕꯒꯤꯗꯃꯛꯇ ꯑꯗꯨꯒꯨꯝꯕ ꯑꯍꯦꯟꯕ ꯐꯣꯔꯁ ꯊꯥꯗꯔꯛꯄꯅꯤ ꯍꯥꯏꯅꯁꯨ ꯂꯧꯕ ꯌꯥꯏ꯫ ꯑꯃꯔꯣꯝꯗ ꯉꯁꯤ ꯃꯈꯣꯏꯅ ꯉꯥꯛꯄꯤ ꯁꯦꯟꯕꯤꯗꯕꯗꯒꯤ ꯀꯨꯀꯤꯅ ꯑꯁꯨꯛ ꯊꯤꯅ ꯃꯐꯝ ꯀꯌꯥꯗ ꯅꯣꯡꯃꯇꯗ ꯇꯥꯡ ꯑꯗꯨꯒꯨꯝꯕ ꯑꯦꯄ꯭ꯔꯤꯜꯒꯤ ꯇꯥꯔꯤꯛ 28ꯗ ꯃꯐꯝ ꯅꯤꯄꯥꯟꯗ ꯀꯨꯀꯤꯅ ꯑꯦꯇꯦꯛ ꯇꯧꯔꯛꯄ ꯃꯇꯝꯗ ꯀꯅꯥꯝꯇꯅ ꯉꯥꯛꯄꯤ ꯁꯦꯟꯕꯤꯈꯤꯗꯦ꯫ ꯃꯌꯥꯝꯅ ꯎꯕꯤꯈꯤꯗꯨꯅꯤ꯫ ꯑꯗꯨꯒꯨꯝꯕ ꯁꯦꯔꯧꯗ ꯁꯨꯒꯅꯨꯒꯤ ꯄꯨꯂꯤꯁ ꯁ꯭ꯇꯦꯁꯟꯗ ꯀꯦꯁꯄꯔ ꯊꯝꯖꯤꯜꯂꯀꯥꯟꯗ ꯃꯩꯇꯩꯒꯤ ꯑꯗꯨꯒꯨꯝꯕ ꯁꯦꯀ꯭ꯌꯨꯔꯤꯇꯤꯁꯤꯡꯕꯨ ꯊꯣꯛꯍꯟꯗꯅꯕ ꯐꯥꯎꯕ ꯊꯧꯅꯤ ꯃꯌꯥꯝ ꯎꯈꯤꯕꯅꯤ꯫ ꯑꯗꯨꯒꯨꯝꯕ ꯁꯦꯟꯇ꯭ꯔꯦꯜꯒꯤ ꯉꯁꯤꯒꯤ ꯐꯣꯔꯁꯁꯤꯡꯁꯤꯒꯤ ꯃꯦꯟꯇꯥꯂꯤꯇꯤ, ꯃꯈꯣꯏꯒꯤ ꯑꯗꯨꯒꯨꯝꯕ ꯃꯤꯆꯪ ꯃꯤꯈꯥꯏ ꯅꯥꯏꯕꯒꯤ ꯃꯑꯣꯡꯗꯣ, ꯃꯗꯨꯅ ꯑꯩꯈꯣꯏꯅ ꯍꯧꯖꯤꯛꯁꯦ ꯑꯩꯈꯣꯏꯒꯤ ꯑꯅꯤꯃꯛꯇ ꯈꯨꯠꯂꯥꯏ ꯄꯥꯏꯕꯁꯤ ꯃꯈꯣꯏꯅ ꯈꯨꯠꯂꯥꯏ ꯂꯧꯈꯠꯄꯤꯒꯦ ꯍꯥꯏꯔꯕꯗꯤ ꯆꯤꯡꯒꯤꯁꯨ ꯇꯝꯒꯤꯁꯨ ꯆꯞ ꯃꯥꯟꯅ ꯂꯧꯈꯠꯄꯤ꯫ ꯑꯩꯈꯣꯏꯗꯤ ꯑꯩꯈꯣꯏ ꯏꯆꯥꯁꯤꯡꯅ ꯈꯨꯟ ꯉꯥꯛꯄꯤꯕꯗꯒꯤ ꯉꯁꯤ ꯑꯩꯈꯣꯏ ꯆꯥꯅꯤꯡ ꯇꯥꯅ ꯂꯩꯕ ꯈꯔ ꯉꯝꯖꯔꯤꯕꯁꯦ ꯃꯈꯣꯏꯅ ꯉꯁꯤ ꯈꯨꯟ ꯉꯥꯛꯄꯁꯤ ꯃꯣꯏꯅ ꯉꯥꯛꯄꯤꯗ꯭ꯔꯕꯅꯦ꯫ ꯑꯩꯈꯣꯏ ꯏꯆꯥꯁꯤꯡꯅ ꯉꯥꯛꯏꯅꯦꯕ꯫ ꯑꯩꯈꯣꯏ ꯏꯆꯥꯁꯤꯡꯅ ꯉꯥꯛꯏꯕ ꯃꯔꯝꯗꯝ ꯉꯥꯛꯆꯔꯤꯕ, ꯃꯁꯥꯒꯤ ꯁꯦꯜꯐ ꯗꯤꯐꯦꯟꯁ ꯇꯧꯖꯔꯤꯕ, ꯃꯁꯥꯒꯤ ꯃꯔꯝꯗꯝ ꯉꯥꯛꯆꯔꯤꯕ ꯈꯨꯟ ꯉꯥꯛꯄꯁꯤꯡ ꯈꯨꯠꯂꯥꯏ ꯂꯧꯔꯗꯤ ꯄꯨꯔꯥ ꯑꯩꯈꯣꯏꯁꯦ ꯀꯨꯀꯤꯗ ꯑꯩꯈꯣꯏꯁꯦ ꯄꯨꯂꯞ ꯑꯩꯈꯣꯏ ꯄꯨꯟꯅ ꯁꯔꯦꯟꯗꯔ ꯇꯧꯔꯣ ꯍꯥꯏꯔꯤꯕ ꯋꯥꯐꯝꯁꯦ, ꯃꯁꯤ ꯑꯩꯈꯣꯏ ꯋꯥꯍꯪꯁꯦ ꯑꯩꯈꯣꯏ ꯏꯁꯥꯗ ꯂꯩꯌꯦ꯫